اللهم صل على محمد. ꯅꯤꯀꯥꯍ ꯗꯤꯟꯒꯤ ꯍꯤꯁꯥ ꯑꯃꯅꯤ, ꯁꯔꯨꯛ ꯑꯃꯅꯤ, ꯕꯜꯀꯦ ꯏꯃꯥꯟꯒꯤ ꯇꯪꯈꯥꯏ ꯑꯃꯅꯤ ꯍꯥꯏꯔꯤꯕꯅꯦꯕ꯫ ꯀꯌꯥꯒꯤ ꯃꯇꯤꯛ ꯋꯥꯡꯕ ꯑꯐꯕ ꯑꯃꯜ ꯑꯃꯅꯣ ꯑꯩꯈꯣꯏ ꯌꯦꯡꯁꯦꯕ꯫ ꯑꯗꯨꯒꯤ ꯑꯁꯨꯛ ꯌꯥꯝꯅ ꯐꯔꯕ ꯑꯃꯜꯗꯣ, ꯑꯗꯨꯒꯤ ꯑꯃꯜꯗꯣ ꯍꯧꯖꯤꯛ ꯁꯤꯔꯛ ꯇꯧꯔꯀꯥꯟꯗ ꯄꯥꯡꯊꯣꯛꯅꯔꯛꯏꯕ꯫ ꯁꯤꯔꯛ ꯇꯧꯔꯀꯥꯟꯗ ꯑꯜꯂꯥꯍ ꯁꯨꯕꯍꯥꯅꯍꯨ ꯋ ꯇꯥꯂꯥꯅ ꯒꯨꯅꯥꯍ ꯈꯨꯗꯤꯡꯃꯛ ꯀꯣꯛꯄꯤꯒꯅꯤ꯫ ꯒꯨꯅꯥꯍ ꯈꯨꯗꯤꯡꯃꯛ ꯀꯣꯛꯄꯤꯒꯅꯤ꯫ ꯍꯀꯤꯀꯠꯇ ꯊꯃꯣꯏ ꯁꯦꯡꯅ ꯑꯜꯂꯥꯍꯒꯤ ꯃꯥꯡꯗ ꯃꯇꯨꯡ ꯑꯃꯨꯛ ꯇꯧꯗꯅꯕꯒꯤ ꯌꯀꯤꯟꯒ ꯂꯣꯏꯅꯅ ꯇꯧꯕꯥ ꯇꯧꯔꯗꯤ ꯒꯨꯅꯥꯍ ꯈꯨꯗꯤꯡꯃꯛ ꯀꯣꯛꯄꯤꯒꯅꯤ꯫ ꯂꯦꯀꯤꯟ ꯁꯤꯔꯛ ꯑꯁꯦ ꯁꯤꯗꯤ ꯀꯣꯛꯑꯣꯏ ꯍꯥꯏꯔꯤꯅꯦꯕ꯫ ꯑꯗꯨ ꯁꯤꯔꯛ ꯆꯤꯡꯕ ꯄꯣꯠꯁꯛ ꯑꯃ ꯑꯩꯈꯣꯏꯒꯤ ꯃꯨꯁꯂꯤꯝ ꯁꯃꯥꯖ ꯑꯁꯤꯒꯤ ꯃꯤꯁꯤꯡꯁꯤꯅ ꯐꯥꯎ ꯇꯧꯅꯔꯛꯏꯕ ꯅꯤꯀꯥꯍꯒꯤ ꯂꯨꯍꯣꯡꯕꯒꯤ ꯃꯇꯝꯗ, ꯂꯨꯍꯣꯡꯒꯗꯧꯔꯕ ꯅꯨꯃꯤꯠꯀꯤ ꯑꯐ ꯐꯠꯇꯒꯤ ꯅꯨꯃꯤꯠ ꯍꯥꯏꯅ ꯃꯥꯏꯕ ꯃꯥꯏꯕꯤꯒꯤ ꯃꯅꯥꯛꯇ ꯆꯠꯂꯒ ꯄꯟꯖꯤ ꯌꯦꯡꯅꯔꯛꯄ ꯌꯥꯕ꯭ꯔꯣ ꯁꯤꯕꯣ? ꯑꯔꯦ ꯚꯥꯏ, ꯑꯜꯂꯥꯍ ꯁꯨꯕꯍꯥꯅꯍꯨ ꯋ ꯇꯥꯂꯥꯅ ꯁꯦꯝꯈꯤꯕ ꯅꯨꯃꯤꯠ ꯈꯨꯗꯤꯡꯃꯛ ꯑꯐꯕ ꯉꯥꯛꯇꯅꯦ꯫ ꯑꯜꯂꯥꯍꯅ ꯁꯦꯝꯈꯤꯕ ꯆꯍꯤ ꯑꯐꯕꯅꯤ, ꯑꯜꯂꯥꯍꯅ ꯁꯦꯝꯈꯤꯕ ꯊꯥ ꯑꯐꯕꯅꯤ, ꯂꯣꯏꯅꯒꯤ ꯂꯣꯏꯅꯃꯛ ꯑꯐꯕ ꯉꯥꯛꯇꯅꯤ꯫ ꯅꯈꯣꯏꯅ ꯈꯨꯗꯣꯡ ꯆꯥꯒꯗꯕ ꯅꯨꯃꯤꯠ ꯑꯃꯗ ꯐꯝꯃꯤꯟꯅꯔꯒ ꯌꯥꯅꯔꯒ ꯇꯥꯔꯤꯛ ꯂꯦꯞꯄꯒ ꯄꯥꯡꯊꯣꯛꯄ ꯌꯥꯕ ꯊꯕꯛꯇꯨꯗ ꯑꯐꯕ ꯅꯨꯃꯤꯠ ꯍꯥꯏꯅ ꯄꯟꯖꯤ ꯌꯦꯡꯕ ꯆꯠꯂꯤꯁꯦ, ꯑꯩꯈꯣꯏꯁꯨ ꯍꯥꯏꯌꯣꯕ꯫ ꯑꯩꯈꯣꯏ ꯉꯥꯏꯍꯥꯛꯇꯪ ꯈꯟꯊꯔꯒ ꯌꯦꯡꯁꯦ꯫ ꯄꯟꯖꯤ ꯌꯦꯡꯕ ꯍꯥꯏꯔꯤꯁꯤꯒꯤ ꯑꯔꯊ ꯇꯨꯡꯗ ꯐꯅꯤ ꯑꯣꯔ ꯐꯔꯣꯏ ꯍꯥꯏꯕꯒꯤ ꯋꯥꯐꯝ ꯅꯠꯇꯕ꯭ꯔꯥꯅꯦ? ꯇꯨꯡꯗ ꯊꯣꯛꯂꯛꯀꯗꯕ ꯊꯕꯛꯁꯦ ꯑꯜꯂꯥꯍ ꯁꯨꯕꯍꯥꯅꯍꯨ ꯋ ꯇꯥꯂꯥꯅ ꯑꯜꯂꯥꯍꯒꯤ ꯈ꯭ꯋꯥꯏꯗꯒꯤ ꯅꯨꯡꯁꯤꯔꯕ ꯀꯥꯏꯅꯥꯠꯀꯤ ꯁꯔꯗꯥꯔ ꯑꯣꯏꯔꯤꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯐꯥꯎꯕ ꯇꯥꯛꯊꯣꯛꯈꯤꯗꯦꯕ, ꯍꯥꯏꯗꯣꯛꯈꯤꯗꯦꯕ, ꯑꯜꯂꯥꯍꯒꯤ ꯅꯕꯤꯁꯨ ꯈꯪꯈꯤꯗꯦꯕ ꯇꯨꯡꯒꯤ ꯊꯧꯗꯣꯛꯀꯤ꯫ ꯑꯗꯨꯒ ꯍꯧꯖꯤꯛ ꯅꯪꯅ ꯑꯩꯅ ꯀꯔꯝꯕ ꯅꯨꯃꯤꯠꯇ ꯂꯨꯍꯣꯡꯉꯒꯅ ꯐꯕ ꯑꯣꯏꯒꯅꯤ, ꯀꯔꯝꯕ ꯅꯨꯃꯤꯠꯇ ꯂꯨꯍꯣꯡꯉꯒꯅ ꯐꯠꯇꯕ ꯑꯣꯏꯒꯅꯤ ꯍꯥꯏꯅ ꯇꯨꯡꯒꯤ ꯊꯣꯛꯂꯛꯀꯗꯕ ꯄꯣꯠꯁꯛ ꯑꯃꯒꯤ ꯍꯪꯕ ꯆꯠꯂꯤꯁꯤꯃꯛ ꯑꯍꯥꯟꯕꯗ ꯑꯜꯂꯥꯍꯒꯤ ꯈꯨꯠꯁꯦꯝꯗ ꯁꯤꯡꯅꯕꯅꯦꯕ ꯁꯤ꯫ ꯅꯪꯅ ꯃꯥꯏꯕ ꯑꯃꯗꯒꯤ ꯃꯥꯏꯕꯤ ꯑꯃꯗ ꯌꯦꯡꯉꯨꯔꯒ ꯃꯈꯣꯏꯅ ꯍꯥꯏꯔꯛꯄ, ꯃꯈꯣꯏꯅ ꯊꯥꯔꯛꯄ ꯇꯥꯔꯤꯛꯇꯨꯗ ꯂꯨꯍꯣꯡꯉꯗꯤ ꯀꯥꯏꯅꯔꯣꯏ ꯂꯩꯕ꯭ꯔꯣ? ꯑꯗꯨꯒꯤ ꯇꯥꯔꯤꯛꯇꯨꯗ ꯂꯨꯍꯣꯡꯉꯗꯤ ꯅꯨꯡꯉꯥꯏ ꯌꯥꯏꯐꯅ ꯌꯨꯝ ꯄꯥꯟꯒꯅꯤ ꯂꯩꯕ꯭ꯔꯣ? ꯑꯗꯨꯒꯤ ꯇꯥꯔꯤꯛꯇꯨꯗ ꯂꯨꯍꯣꯡꯉꯗꯤ ꯑꯧꯂꯥꯗ ꯑꯐꯕ ꯂꯥꯛꯀꯅꯤ ꯂꯩꯕ꯭ꯔꯣ? ꯑꯗꯨꯒ ꯀꯔꯤ ꯃꯔꯤ ꯂꯩꯅꯕꯅꯣꯕ? ꯈꯪꯕꯅ ꯀꯅꯥ ꯈꯪꯗꯣꯔꯤꯕ ꯗꯨꯅꯤꯌꯥꯁꯤꯗ? ꯏꯜꯃꯦ ꯒꯩꯕꯇꯤ ꯁꯨꯞꯅꯒꯤ ꯑꯜꯂꯥꯍ ꯁꯨꯕꯍꯥꯅꯍꯨ ꯋ ꯇꯥꯂꯥꯒꯤ ꯃꯅꯥꯛꯇꯇꯅꯤ ꯂꯩꯔꯤꯕ꯫ ꯑꯇꯩ ꯑꯃꯐꯥꯎꯒꯤ ꯃꯅꯥꯛꯇ ꯏꯜꯃꯦ ꯒꯩꯕ ꯂꯩꯇꯦ꯫ ꯀꯣꯟꯅ ꯊꯣꯛꯂꯛꯀꯗꯕ ꯊꯕꯛꯀꯤ ꯏꯜꯃꯗꯤ ꯑꯜꯂꯥꯍ ꯈꯛꯀꯤ ꯃꯅꯥꯛꯇꯅꯦꯕ꯫ ꯑꯗꯨꯒ ꯑꯩꯈꯣꯏꯅ ꯀꯔꯝꯕ ꯁꯩꯇꯥꯟꯒꯤ ꯃꯅꯥꯛꯇ ꯆꯠꯂꯀꯥꯟꯗ ꯑꯐꯕ ꯅꯨꯃꯤꯠ ꯌꯦꯡꯅꯔꯤꯕ? ꯍꯗꯤꯁ ꯄꯥꯛꯁꯤꯡꯗꯁꯨ ꯌꯥꯝꯅ ꯐꯣꯡꯅ ꯇꯐꯣꯡ ꯇꯐꯣꯡꯕ ꯍꯗꯤꯁ ꯀꯌꯥꯗꯁꯨ ꯊꯤꯡꯉꯤ ꯁꯤꯒꯤ ꯃꯇꯥꯡꯗ꯫ ꯍꯥꯏꯔꯤꯕ ꯍꯗꯤꯁꯇꯨ ꯁꯣꯟꯗ꯭ꯔꯤꯉꯩꯗ ꯀꯩꯅꯣꯝꯇꯪ ꯍꯥꯏꯖꯒꯦ, ꯆꯨꯝꯕ꯭ꯔꯥ ꯂꯥꯟꯕ꯭ꯔꯥ ꯌꯦꯡꯉꯣꯕ꯫ ꯖꯨꯕꯤ ꯄꯟꯖꯤ ꯌꯦꯡꯉꯤꯕ ꯅꯨꯄꯥꯕꯨ ꯑꯣꯏꯒꯦꯔꯥ ꯅꯨꯄꯤꯕꯨ ꯑꯣꯏꯒꯦꯔꯥ, ꯖꯨꯕꯤ ꯀꯨꯊꯤ ꯌꯦꯡꯉꯤꯕ ꯃꯤꯗꯣ, ꯃꯥ ꯃꯁꯥ ꯍꯥꯟꯅ ꯈꯪꯍꯧꯗꯕ ꯖꯥꯠꯂꯕ? ꯑꯩꯁꯤ ꯁꯤꯒꯤ ꯅꯨꯄꯥꯁꯤꯗ ꯌꯨꯝ ꯄꯥꯜꯂꯗꯤ, ꯅꯨꯄꯤ ꯑꯣꯏꯔꯒꯅ, ꯅꯨꯄꯥ ꯑꯣꯏꯔꯒꯅ ꯑꯩꯁꯤ ꯁꯤꯒꯤ ꯅꯨꯄꯤꯁꯤ ꯊꯤꯔꯨꯔꯗꯤ ꯍꯌꯦꯡ ꯁꯤ ꯃꯤꯒꯤ ꯄꯟꯖꯤ ꯌꯦꯡꯕꯒꯤ ꯂꯨꯄꯥ 5, 10 ꯇꯥꯜꯂ ꯄꯨꯟꯁꯤ ꯂꯦꯟꯅꯤ ꯁꯤ ꯃꯥ ꯈꯪꯍꯧꯗꯕ ꯖꯥꯠꯂꯣꯕ? ꯃꯥꯃꯛ ꯃꯌꯨꯝ ꯄꯥꯜꯂꯕꯩ ꯇꯨꯡꯗ ꯄꯟꯖꯤ ꯌꯦꯡꯕꯒꯤ ꯂꯨꯄꯥ 5, 10 ꯇꯥꯜꯂꯒ ꯄꯨꯟꯁꯤ ꯂꯦꯜꯂꯤꯕ ꯃꯥꯒꯨꯝꯕꯅ ꯃꯤꯒꯤ ꯄꯨꯟꯁꯤꯒꯤ ꯇꯨꯡꯗ ꯊꯣꯛꯂꯛꯀꯗꯕ ꯑꯐ ꯐꯠꯇ ꯌꯦꯡꯉꯤꯃꯦꯅ ꯇꯧꯔꯤꯕ꯫ ꯃꯥ ꯃꯁꯥꯒꯤ ꯐ꯭ꯌꯨꯆꯔꯗ ꯀꯔꯤ ꯑꯣꯏꯔꯛꯀꯗꯕꯅꯣ ꯈꯪꯖꯗꯕ ꯃꯥꯅ ꯃꯤꯒꯤ ꯐ꯭ꯌꯨꯆꯔ ꯍꯥꯏꯗꯣꯔꯤꯁꯦ ꯀꯗꯥꯏꯗꯩꯅꯣꯕ? ꯁꯦꯝꯖꯤꯟ ꯁꯥꯖꯤꯜꯂ ꯍꯥꯏꯕ ꯀꯧꯋꯦꯕ ꯑꯗꯨꯗꯤ꯫ ꯑꯣꯔ ꯁꯦꯝꯖꯤꯟ ꯁꯥꯖꯤꯜꯂꯒ ꯍꯥꯏꯕ ꯃꯤꯗꯨꯒꯤ ꯃꯅꯥꯛꯇ ꯆꯠꯂꯒ ꯃꯗꯨꯕꯨ ꯊꯥꯖꯔꯒ ꯑꯃꯜ ꯇꯧꯔꯕ ꯃꯤꯗꯣ ꯕꯩꯃꯥꯟ ꯀꯧꯋꯦꯕ, ꯍꯥꯏꯗꯤ ꯏꯃꯥꯟ ꯌꯥꯎꯗꯕ ꯃꯤ ꯀꯧꯋꯦꯕ꯫ ꯉꯁꯤ ꯃꯨꯁꯂꯤꯝ ꯑꯩꯈꯣꯏꯅ, ꯏꯃꯥꯟ ꯁꯤꯟꯅꯔꯕ ꯑꯩꯈꯣꯏꯅ, ꯏꯃꯥꯟꯒꯤ ꯍꯤꯁꯥ ꯑꯣꯏꯔꯕ ꯊꯕꯛ ꯑꯃ ꯄꯥꯡꯊꯣꯛꯄ ꯃꯇꯝꯗ ꯁꯩꯇꯥꯟꯒꯤ ꯃꯅꯥꯛꯇ ꯆꯪꯉꯒ ꯇꯥꯔꯤꯛ ꯂꯦꯞꯅꯔꯛꯄ ꯇꯥꯔꯒꯗꯤ ꯀꯌꯥꯒꯤ ꯃꯇꯤꯛ ꯑꯜꯂꯥꯍ ꯁꯨꯕꯍꯥꯅꯍꯨ ꯇꯥꯂꯥꯅ ꯁꯥꯎꯔꯅꯤ꯫ ꯃꯗꯨ ꯑꯩꯒꯤ ꯏꯃꯥꯟ ꯃꯄꯨꯡ ꯐꯥꯅꯉꯥꯏ ꯑꯣꯏꯗꯣꯔꯤꯕ꯭ꯔꯥ, ꯅꯠꯇ꯭ꯔꯒ ꯏꯃꯥꯟ ꯕꯔꯕꯥꯗ ꯑꯣꯏꯅꯉꯥꯏ ꯑꯣꯏꯔꯤꯕ꯭ꯔꯥ ꯑꯩꯒꯤꯗꯣ? ꯃꯨꯁꯂꯤꯝ ꯁꯔꯤꯐꯀꯤ ꯍꯗꯤꯁ ꯑꯃꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯁꯨꯝꯅ ꯍꯥꯏꯕꯤꯔꯝꯃꯤ, "من أتى عرافا فسأله عن شيء لم تقبل له صلاة 40 ليلة." ꯀꯅꯥꯒꯨꯝꯕ ꯃꯤꯑꯣꯏ ꯑꯃꯅ ꯑꯗꯨꯒꯨꯝꯅ ꯀꯨꯊꯤ ꯌꯦꯡꯕ ꯃꯤ, ꯇꯨꯡꯒꯤ ꯑꯣꯏꯔꯛꯀꯗꯕ ꯊꯧꯗꯣꯛ ꯋꯥꯊꯣꯛ ꯌꯦꯡꯕ ꯃꯤꯒꯤ ꯃꯅꯥꯛꯇ ꯆꯪꯉꯀꯥꯟꯗ ꯄꯣꯠꯁꯛ ꯑꯃ ꯍꯪꯉꯨꯕ ꯇꯥꯔꯕ, ꯇꯨꯡꯗ ꯀꯔꯤ ꯑꯣꯏꯔꯛꯀꯅꯤ ꯍꯥꯏꯕꯒ ꯃꯔꯤ ꯂꯩꯅꯅ ꯄꯣꯠꯁꯛ ꯑꯃ ꯍꯪꯉꯨꯕ ꯇꯥꯔꯕ, ꯃꯥꯒꯤ ꯅꯨꯃꯤꯠ 40ꯅꯤꯒꯤ ꯅꯃꯥꯖ ꯐꯥꯎꯕ ꯀꯕꯨꯜ ꯑꯣꯏꯔꯣꯏꯌꯦ꯫ ꯅꯨꯃꯤꯠ 40ꯅꯤꯒꯤ ꯅꯃꯥꯖ ꯐꯥꯎꯕ ꯀꯕꯨꯜ ꯑꯣꯏꯔꯣꯏꯌꯦ꯫ ꯈ꯭ꯋꯥꯏꯗꯒꯤ ꯃꯇꯤꯛ ꯃꯒꯨꯟ ꯂꯩꯔꯕ ꯏꯕꯥꯗꯠ ꯅꯃꯥꯖ ꯑꯗꯨ ꯐꯥꯎꯕ ꯀꯕꯨꯜ ꯑꯣꯏꯔꯣꯏ ꯍꯥꯏ ꯇꯥꯔꯒꯗꯤ ꯑꯇꯩ ꯊꯕꯛ ꯊꯧꯔꯝ, ꯑꯇꯩ ꯑꯃꯜ ꯏꯕꯥꯗꯠꯇꯤ ꯀꯗꯥꯏꯗ ꯀꯕꯨꯜ ꯑꯣꯏꯔꯝꯈꯤꯅꯤꯒꯦ? ꯑꯇꯣꯞꯄ ꯑꯕꯨ ꯗꯥꯎꯗ ꯁꯔꯤꯐꯀꯤ ꯍꯗꯤꯁ ꯑꯃꯗꯁꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ومن أتى كاهنا فصدقه بما يقول فقد كفر بما أنزل على محمد صلى الله عليه وسلم." ꯀꯅꯥꯒꯨꯝꯕꯅ ꯄꯟꯖꯤ ꯌꯦꯡꯕ ꯃꯤꯒꯤ ꯃꯅꯥꯛꯇ ꯆꯠꯂꯕ, ꯀꯥꯍꯤꯟ, ꯄꯟꯖꯤ ꯌꯦꯡꯕ, ꯑꯗꯨꯒꯤ ꯃꯅꯥꯛꯇ ꯆꯠꯂꯕ, ꯑꯗꯨꯒ ꯃꯥꯅ ꯋꯥꯐꯝ ꯑꯃ ꯍꯥꯏꯔꯛꯄ ꯃꯇꯝꯗ ꯋꯥꯗꯨꯕꯨ ꯊꯥꯖꯔꯨꯕ ꯇꯥꯔꯕ, ꯄꯟꯖꯤ ꯌꯦꯡꯕ ꯃꯤꯅ ꯍꯥꯏꯕ ꯋꯥꯗꯣ ꯑꯗꯨꯕꯨ ꯊꯥꯖꯔꯨꯕ ꯇꯥꯔꯕ, ꯑꯗꯨ ꯑꯣꯏꯇꯥꯔꯗꯤ، "فقد كفر بما أنزل على محمد." ꯃꯨꯍꯝꯃꯗ ꯁꯜꯂꯜꯂꯥꯍꯨ ꯑꯂꯩꯍꯤ ꯋꯁꯜꯂꯝꯗ ꯊꯥꯔꯛꯈꯤꯕ ꯄꯣꯠꯁꯛꯇꯣ ꯑꯗꯨꯕꯨ ꯏꯟꯀꯥꯔ ꯇꯧꯔꯕꯅꯤ꯫ ꯑꯜꯂꯥꯍꯒꯤ ꯅꯕꯤꯗ ꯊꯥꯔꯛꯈꯤꯕ ꯄꯣꯠꯁꯛꯁꯤꯒꯤ ꯃꯅꯨꯡꯗꯒꯤ ꯑꯍꯥꯟꯕ ꯀꯨꯔꯥꯟ ꯀꯔꯤꯝ ꯅꯠꯇ꯭ꯔꯣ? ꯀꯨꯔꯥꯟ ꯌꯥꯗꯕꯒ ꯄꯥꯡꯈꯛꯅꯩꯌꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯁꯔꯤꯌꯠ ꯁꯨꯟꯅꯠ ꯊꯥꯔꯛꯈ꯭ꯔꯤꯕ ꯅꯠꯇ꯭ꯔꯣ? ꯁꯔꯤꯌꯠ ꯁꯨꯟꯅꯠꯄꯨ ꯌꯥꯗꯕ ꯃꯤꯅꯦꯌꯦ ꯃꯥꯗꯣ꯫ ꯑꯗꯨ ꯑꯣꯏꯔꯗꯤ ꯑꯩꯈꯣꯏ ꯈꯟꯊꯔꯁꯦꯕ, ꯀꯨꯔꯥꯟꯒꯤ ꯃꯥꯌꯣꯛ, ꯁꯔꯤꯌꯠ ꯁꯨꯟꯅꯠꯀꯤ ꯃꯥꯌꯣꯛꯇ ꯑꯣꯏꯕ ꯊꯕꯛ ꯑꯃ ꯇꯧꯔꯀꯥꯟꯗ ꯏꯆꯥ ꯅꯨꯄꯥꯕꯨ ꯑꯣꯏꯒꯦꯔꯥ, ꯅꯨꯄꯤꯕꯨ ꯑꯣꯏꯒꯦꯔꯥ, ꯊꯥꯖ ꯌꯣꯟꯖꯕ ꯅꯤꯀꯥꯍ, ꯁꯥꯗꯤ ꯕꯤꯌꯥ ꯇꯧꯕ ꯇꯥꯔꯗꯤ, ꯑꯗꯨꯒꯤ ꯅꯤꯀꯥꯍꯗꯨꯗ, ꯑꯗꯨꯒꯤ ꯁꯥꯗꯤ ꯕꯤꯌꯥꯗꯨꯗ, ꯑꯗꯨꯒꯤ ꯂꯨꯍꯣꯡ ꯈꯣꯡꯖꯣꯡꯕꯗꯨꯗ ꯀꯔꯝꯕ ꯃꯈꯜꯒꯤ ꯔꯍꯃꯠ ꯕꯔꯀꯠ ꯂꯥꯛꯑꯒ ꯃꯈꯣꯏꯒꯤ ꯇꯨꯡꯒꯤ ꯄꯨꯟꯁꯤꯗ ꯇꯪꯗꯨ ꯂꯩꯇꯥꯕ ꯑꯣꯏꯔꯛꯀꯗꯧꯔꯤꯕꯅꯣ? ꯀꯔꯥꯏꯔꯣꯝꯗ ꯆꯠꯈ꯭ꯔꯕꯅꯣꯕ ꯉꯁꯤꯒꯤ ꯃꯇꯝꯁꯤꯒꯤ ꯁꯃꯥꯖꯁꯤꯒꯤ, ꯍꯧꯖꯤꯛꯀꯥꯟꯒꯤ ꯃꯇꯝꯗ ꯂꯩꯔꯤꯕ ꯃꯨꯁꯜꯃꯥꯟ ꯑꯩꯈꯣꯏꯒꯤ ꯑꯀꯤꯗꯥꯁꯤ ꯀꯔꯥꯏꯗ ꯆꯠꯈ꯭ꯔꯕꯅꯣꯕ? ꯀꯨꯔꯥꯟꯅ ꯐꯣꯡꯅ ꯊꯤꯡꯕ, ꯍꯗꯤꯁꯅ ꯐꯣꯡꯅ ꯊꯤꯡꯕ, ꯑꯗꯨꯒꯤ ꯑꯐꯣꯡ ꯑꯐꯣꯡꯕ ꯑꯣꯏꯅ ꯊꯤꯡꯉꯒ ꯃꯥꯡꯗ ꯇꯥꯔꯒ ꯂꯩꯔꯕ ꯄꯣꯠꯁꯛꯇꯨꯃꯛꯀꯤ ꯃꯥꯌꯣꯛꯇ ꯆꯠꯂꯀꯥꯟꯗ ꯀꯔꯤ ꯅꯨꯃꯤꯠ ꯂꯨꯍꯣꯡꯕꯅ ꯐꯗꯧꯔꯤꯅꯣ? ꯅꯨꯃꯤꯠ ꯑꯐꯕ ꯅꯨꯃꯤꯠ ꯑꯃ ꯊꯤꯅꯔꯤꯕꯅꯤꯅꯦ꯫ ꯍꯗꯤꯁꯇ ꯂꯥꯛꯑꯦ, ꯅꯤꯀꯥꯍ ꯐꯣꯡꯅ ꯇꯧ, ꯑꯔꯣꯠꯄ ꯅꯤꯀꯥꯍ ꯇꯧꯅꯨ꯫ ꯅꯤꯀꯥꯍ ꯁꯣꯟꯕ ꯃꯇꯝꯗ ꯃꯤꯌꯥꯝ ꯈꯪꯍꯜꯂꯒ ꯁꯣꯜꯂꯨ, ꯃꯁꯖꯤꯗꯇ ꯁꯣꯜꯂꯨ꯫ ꯁꯤꯅꯤ ꯁꯔꯤꯌꯠꯅ ꯂꯩꯔꯤꯕ꯫ ꯑꯗꯨꯕꯨꯅ ꯐꯣꯡꯅ ꯇꯧꯒꯗꯕ ꯊꯕꯛꯁꯤꯡꯗꯨꯗꯤ ꯇꯧꯗꯦ ꯍꯥꯏꯕ꯫ ꯌꯨꯝꯗ ꯁꯣꯟꯕ ꯌꯥꯗꯦ ꯍꯥꯏꯅꯗꯤ ꯂꯩꯇꯦ, ꯁꯣꯟꯕꯤꯌꯨ, ꯀꯩꯁꯨ ꯀꯥꯏꯗꯦ꯫ ꯂꯦꯀꯤꯟ ꯌꯨꯝ ꯃꯁꯖꯤꯗꯇ ꯁꯣꯟꯕꯁꯤꯁꯨ ꯍꯗꯤꯁ ꯄꯥꯛꯁꯤꯡꯗ ꯂꯥꯛꯄ ꯑꯐꯕ ꯋꯥꯐꯝ ꯑꯃ ꯅꯠꯇ꯭ꯔꯣꯕ? ꯑꯗꯨ ꯇꯧꯒꯦ ꯍꯥꯏꯕꯒꯤ ꯋꯥꯈꯜꯂꯣꯟꯗꯗꯤ ꯃꯁꯣꯔꯥ ꯇꯧꯅꯔꯣꯏ꯫ ꯑꯗꯨꯒ ꯀꯔꯥꯏ ꯆꯠꯇꯣꯔꯤꯕ? ꯃꯁꯥꯒꯤ ꯄꯨꯟꯁꯤ ꯇꯨꯡꯗ ꯀꯔꯤ ꯑꯣꯏꯔꯛꯀꯗꯕꯅꯣ ꯍꯥꯏꯕ ꯐꯥꯎꯕ ꯉꯝꯖꯗꯕ ꯃꯤꯑꯣꯏ ꯑꯃꯒꯤ ꯃꯅꯥꯛꯇ ꯆꯠꯂꯒ, ꯑꯩꯒꯤ ꯏꯆꯥ ꯏꯁꯨꯒꯤ ꯇꯨꯡꯒꯤ ꯄꯨꯟꯁꯤ ꯀꯔꯤ ꯑꯣꯏꯔꯛꯀꯗꯕꯅꯣ, ꯀꯔꯤ ꯅꯨꯃꯤꯠꯇ ꯇꯥꯔꯤꯛ ꯂꯦꯞꯄꯒꯅ ꯑꯐꯕ ꯑꯣꯏꯒꯗꯕꯅꯣ ꯊꯤꯕ ꯆꯠꯂꯤꯕ, ꯐꯔꯝꯈꯤꯒꯗ꯭ꯔꯣ? ꯑꯁꯨꯛ ꯌꯥꯝꯅ ꯐꯠꯈꯤꯗ꯭ꯔꯕ ꯊꯕꯛ ꯑꯗꯨ ꯇꯧꯔꯀꯥꯟꯗ ꯏꯃꯥꯟꯒꯤ ꯇꯪꯈꯥꯏ ꯑꯃ ꯑꯣꯏꯔꯤꯕ ꯅꯤꯀꯥꯍ ꯑꯗꯨ ꯁꯣꯟꯕ ꯇꯥꯔꯒꯗꯤ, ꯑꯗꯨꯒꯤ ꯅꯤꯀꯥꯍ ꯑꯗꯨ ꯏꯃꯥꯟ ꯃꯄꯨꯡ ꯐꯥꯍꯜꯂꯛꯀꯗꯕ ꯅꯤꯀꯥꯍ ꯑꯣꯏꯒꯗ꯭ꯔꯥ, ꯅꯠꯇ꯭ꯔꯒꯅ ꯑꯗꯨꯒꯤ ꯅꯤꯀꯥꯍ ꯑꯗꯨꯒꯤ ꯃꯇꯨꯡꯗ ꯐꯤꯇꯅꯥ ꯐꯁꯥꯗ ꯊꯣꯛꯂꯛꯀꯗꯕ ꯅꯤꯀꯥꯍ ꯑꯣꯏꯒꯗ꯭ꯔꯥ? ꯀꯔꯝꯕ ꯅꯤꯀꯥꯍꯅ ꯑꯣꯏꯒꯗꯧꯔꯤꯁꯤ? ꯑꯗꯨꯅ ꯑꯩꯈꯣꯏ ꯒ꯭ꯌꯥꯟ ꯇꯥꯃꯤꯟꯅꯁꯤ꯫ ꯑꯩꯈꯣꯏ ꯃꯨꯁꯜꯃꯥꯟꯁꯤꯡꯅ ꯁꯤꯒꯨꯝꯕ ꯃꯈꯜꯒꯤ ꯑꯣꯏꯔꯣꯏ ꯄꯥꯔꯣꯏꯗꯕ ꯑꯀꯤꯗꯥ ꯊꯝꯖꯤꯜꯂꯛꯄ ꯑꯁꯤꯃꯛ ꯌꯥꯝꯅ ꯈꯇ꯭ꯔꯥꯅꯤ꯫ ꯅꯣꯡꯃ ꯅꯣꯡꯃꯒꯤ ꯗꯤꯟꯗꯒꯤ ꯂꯥꯞꯊꯣꯛꯑꯦ, ꯏꯃꯥꯟ ꯑꯃꯥꯜꯗꯒꯤ ꯂꯥꯞꯊꯣꯛꯑꯦ ꯍꯥꯏꯕꯒꯤ ꯑꯆꯧꯕ ꯈꯨꯗꯝ ꯑꯃꯅꯤ꯫ ꯑꯜꯂꯥꯍ ꯁꯨꯕꯍꯥꯅꯍꯨ ꯋ ꯇꯥꯂꯥꯅ ꯑꯩꯈꯣꯏ ꯒ꯭ꯌꯥꯟ ꯇꯥꯍꯟꯕꯤꯕ ꯑꯣꯏꯁꯅꯨ, ꯑꯗꯨꯒ ꯁꯤꯒꯨꯝꯕ ꯇꯧꯍꯩꯗꯕ ꯁꯔꯤꯌꯠ ꯁꯨꯟꯅꯠꯀꯤ ꯃꯥꯌꯣꯛ ꯑꯣꯏꯕ, ꯑꯜꯂꯥꯍꯒꯤ ꯑꯁꯥꯎꯕ ꯑꯣꯏꯒꯗꯕ, ꯔꯁꯨꯜꯒꯤ ꯄꯥꯝꯗꯕ ꯑꯣꯏꯕ ꯊꯕꯛ ꯈꯨꯗꯤꯡꯃꯛ ꯑꯁꯤꯗꯒꯤ ꯑꯩꯈꯣꯏ ꯂꯥꯞꯅ ꯂꯩꯕ ꯉꯝꯕꯒꯤ ꯇꯧꯐꯤꯛ ꯄꯤꯅꯕꯤꯕ ꯑꯣꯏꯁꯅꯨ꯫